कॉल किया है, वह अभी दूसरी कॉल पे व्यस्त है। कृपया प्रतीक्षा। ꯆꯟ꯫ ꯑꯩꯅ ꯅꯉꯣꯟꯗ ꯀꯣꯜ ꯇꯧꯔꯛꯀꯅꯣ ꯍꯥꯏꯕ ꯅꯠꯇ꯭ꯔꯣ? ꯍꯥ? ꯅꯨꯄꯥ ꯑꯣꯏꯔꯒ ꯑꯗꯨ ꯌꯥꯝ ꯏꯀꯥꯏꯕ ꯈꯪꯗ꯭ꯔꯤꯗꯨꯕꯨ ꯀꯩꯒꯤꯅꯣ? ꯀꯩ ꯅꯨꯄꯥ ꯅꯪꯕꯣ? ꯆꯟꯗꯣꯏ, ꯅꯪꯒꯤ ꯋꯥꯍꯩꯗꯣ ꯈꯤꯇꯪ ꯀꯟꯃꯟꯗ꯭ꯔꯣ? ꯅꯪꯅ ꯃꯦꯁꯦꯖꯇ ꯏꯔꯤꯕ ꯋꯥꯍꯩꯁꯤꯡꯗꯨꯕꯨ ꯆꯠꯅꯕ ꯌꯥꯕ꯭ꯔꯣ? ꯌꯥꯕ ꯌꯥꯗꯕ ꯑꯩ ꯈꯪꯗꯦ꯫ ꯑꯩ ꯅꯨꯄꯥ ꯑꯇꯣꯞꯄ ꯀꯣꯏꯔꯦ꯫ ꯅꯪꯁꯨ ꯅꯪ ꯊꯣꯛꯄ ꯆꯠꯈ꯭ꯔꯣ꯫ ꯆꯟ, ꯅꯨꯡꯁꯤꯕꯁꯤ ꯐꯥꯒꯤꯔꯥ? ꯅꯨꯡꯁꯤꯕꯅ ꯃꯤꯕꯨ ꯍꯤꯡꯍꯟꯕꯁꯨ ꯉꯝꯕꯅꯦ, ꯅꯨꯡꯁꯤꯕꯅ ꯃꯤꯕꯨ ꯍꯥꯠꯍꯟꯕꯁꯨ ꯉꯝꯕꯅꯦ꯫ ꯀꯔꯤ? ꯅꯪꯒꯤ ꯋꯥꯁꯤꯗꯤ ꯅꯪ ꯁꯨꯏꯁꯥꯏꯗ ꯇꯧꯅꯤ ꯀꯥꯏꯅ ꯀꯤꯍꯜꯂꯤꯔꯣ? ꯇꯥꯅꯤꯡꯗꯦ, ꯌꯥꯝ ꯄꯛꯇꯦ꯫ ꯆꯟ, ꯅꯪ ꯅꯨꯡꯁꯤꯕ ꯍꯥꯏꯕꯁꯦ ꯀꯩꯅꯣ ꯈꯪꯗꯕ ꯃꯥꯜꯂꯦ꯫ ꯅꯨꯡꯁꯤꯕꯁꯦ ꯍꯣꯡꯗꯣꯛ ꯍꯣꯡꯖꯤꯟ ꯌꯥꯗꯕꯅꯦ꯫ ꯑꯩꯒꯤꯗꯤ ꯌꯥꯔꯦ, ꯑꯗꯨꯅ ꯍꯣꯡꯉꯦ, ꯅꯪꯁꯨ ꯍꯣꯡꯉꯣ꯫ ꯅꯪꯅ ꯐꯅ ꯍꯣꯡꯉꯁꯨ ꯑꯩꯗꯤ ꯍꯣꯡꯕ ꯉꯝꯃꯣꯏꯌꯦ꯫ ꯑꯗꯨꯗ ꯑꯩ ꯀꯩꯝ ꯈꯪꯗꯦ꯫ ꯍꯧꯖꯤꯛ ꯁꯥꯟꯅꯔꯤꯕ ꯀꯣꯜꯁꯤꯅ ꯄꯨꯟꯁꯤꯒꯤ ꯑꯔꯣꯏꯕ ꯑꯣꯏꯁꯦ꯫ ꯑꯩ ꯀꯣꯜ ꯊꯝꯃꯦ꯫ ꯐꯔꯦ ꯆꯟ, ꯐꯔꯦ ꯆꯟ, ꯀꯩꯝ ꯌꯥꯗꯕ, ꯀꯩꯝ ꯌꯥꯗꯕ, ꯌꯦꯡꯒꯦ ꯅꯨꯡꯁꯤꯅꯕꯗꯨꯗ ꯍꯥꯏꯅ ꯃꯁꯛ ꯈꯪꯗꯦ, ꯃꯁꯛ ꯈꯪꯗꯦ, ꯃꯁꯛ ꯈꯪꯗꯦ꯫ ꯍꯥꯏꯔꯝꯃꯤ ꯃꯥꯅ ꯅꯪꯇꯒꯤ ꯂꯦꯡꯗꯅ ꯂꯩꯒꯅꯤ ꯑꯩꯗꯤ ꯇꯣꯏꯅ꯫ ꯊꯥꯖꯕ ꯊꯝꯅ ꯆꯤꯡꯅꯕ ꯀꯌꯥꯁꯨ ꯈꯜꯂꯨꯗꯦ ꯑꯩꯅꯗꯤ ꯊꯣꯏꯅ꯫ ꯑꯗꯨꯕꯨ ꯂꯣꯠꯇꯨꯅ ꯊꯝꯂꯝꯃꯤ ꯊꯃꯣꯏꯒꯤ ꯀꯥꯆꯤꯟꯗ ꯑꯅꯥꯕ ꯑꯃ꯫